ꯑꯣꯏꯔꯝꯕ ꯄꯣꯊꯥꯅꯨꯡ ꯑꯣꯏꯔꯝꯕ ꯐꯖꯕ ꯃꯍꯜ ꯑꯃꯅꯤ ꯅꯤꯔ ꯃꯍꯜ꯫ ꯅꯤꯔ ꯍꯥꯏꯕꯗꯤ ꯏꯁꯤꯡ ꯑꯗꯨꯒ ꯃꯍꯜ ꯍꯥꯏꯕꯗꯤ ꯅꯤꯡꯊꯧꯁꯤꯡꯅ ꯁꯤꯖꯤꯟꯅꯔꯝꯕ ꯄꯣꯊꯥꯅꯨꯡ ꯑꯣꯏꯔꯝꯕ ꯀꯣꯅꯨꯡ ꯑꯃ꯫ ꯇ꯭ꯔꯤꯄꯨꯔꯥꯒꯤ ꯃꯌꯣꯜ ꯑꯒꯔꯇꯂꯥꯒ ꯃꯍꯜ ꯑꯁꯤꯒ ꯀꯤꯂꯣꯃꯤꯇꯔ 55 ꯂꯥꯞꯅꯩ꯫ ꯅꯤꯡꯊꯧꯒꯤ ꯃꯇꯝꯗꯗꯤ ꯁꯥꯃꯨ ꯁꯒꯣꯜꯅ ꯆꯠꯂꯝꯂꯁꯨ ꯍꯧꯖꯤꯛꯇꯤ ꯇ꯭ꯔꯥꯟꯁꯄꯣꯔꯠ ꯑꯃꯁꯨꯡ ꯂꯝꯕꯤ ꯌꯥꯝꯅ ꯅꯨꯡꯉꯥꯏꯕꯒꯤ ꯃꯇꯨꯡ ꯏꯟꯅ ꯄꯨꯡ ꯑꯃꯗꯒꯤ ꯍꯦꯟꯅ ꯆꯪꯗꯦ꯫ ꯃꯍꯥꯔꯥꯖꯥ ꯕꯤꯔ ꯕꯤꯀ꯭ꯔꯝ ꯀꯤꯁꯣꯔ ꯃꯥꯅꯤꯛꯀꯒꯤ ꯃꯇꯝꯗ ꯁꯦꯝꯂꯝꯕꯅꯤ ꯃꯁꯤꯒꯤ ꯃꯍꯜ ꯑꯁꯤ 1930ꯗ꯫ ꯕꯦꯂꯥꯒꯔ ꯑꯁꯤꯅ ꯃꯌꯥꯏꯁꯨ ꯑꯣꯏꯔꯦ ꯑꯒꯔꯇꯂꯥ ꯑꯃꯁꯨꯡ ꯎꯗꯌꯄꯨꯔꯒꯤ ꯃꯔꯛꯇ, ꯑꯗꯨꯅ ꯏꯁꯤꯡꯁꯨ ꯌꯥꯝꯅ ꯇꯨꯡꯕ ꯃꯐꯝ ꯑꯣꯏꯕ ꯁꯤꯅ ꯃꯍꯥꯔꯥꯖꯥꯒꯤ ꯋꯥꯈꯜꯗ ꯔꯥꯖꯁꯊꯥꯟꯒꯤ ꯖꯜ ꯃꯍꯜꯒꯤ ꯃꯑꯣꯡꯗ ꯃꯍꯜ ꯑꯁꯤ ꯁꯥꯕꯒꯤ ꯋꯥꯈꯜ ꯂꯥꯛꯈꯤ ꯑꯃꯁꯨꯡ ꯃꯍꯥꯔꯥꯖꯥꯅ ꯃꯍꯜ ꯑꯁꯤ ꯁꯥꯕ ꯍꯧꯒꯠꯈꯤ 1930ꯗꯒꯤ ꯑꯗꯨꯒ 1938ꯗ ꯂꯣꯏꯈꯤ ꯍꯥꯏꯅ ꯑꯩꯈꯣꯏ ꯈꯪꯉꯤ꯫ ꯃꯍꯜ ꯑꯁꯤꯗ ꯄꯨꯂꯞ ꯀꯥ 23 ꯂꯩ, ꯑꯗꯨꯗꯤ ꯐꯃꯨꯡ, ꯄꯣꯊꯥꯅꯨꯡ, ꯖꯒꯣꯏ ꯏꯁꯩꯒꯤ ꯀꯥ, ꯆꯥꯛꯈꯨꯝ, ꯅꯥꯛ ꯁꯦꯟꯕꯒꯤ ꯀꯥ, ꯗꯔꯕꯥꯔ ꯍꯣꯜ ꯑꯃꯁꯨꯡ ꯃꯤꯅꯥꯔ ꯃꯊꯛꯇꯒꯤ ꯌꯦꯡꯅꯕ ꯑꯁꯤꯒꯨꯝꯕ ꯃꯈꯜ ꯃꯈꯜꯒꯤ ꯀꯥ꯫ ꯆꯍꯤ ꯀꯌꯥꯇꯪ ꯃꯍꯜ ꯑꯁꯤ ꯁꯤꯖꯤꯟꯅꯗꯗꯅ ꯂꯩꯈꯤ ꯃꯍꯥꯔꯥꯖꯥꯒꯤ ꯐꯦꯃꯤꯂꯤ ꯑꯃꯁꯨꯡ ꯁꯔꯀꯥꯔꯒ ꯌꯦꯛꯅꯕ ꯈꯔ ꯂꯩꯈꯤꯕꯒꯤꯗꯃꯛ꯫ ꯑꯗꯨꯒꯤ ꯃꯇꯨꯡꯗ ꯁꯔꯀꯥꯔꯅ ꯑꯃꯨꯛ ꯁꯦꯝꯖꯜꯂꯒ ꯇꯨꯔꯤꯁ ꯄ꯭ꯂꯦꯁ ꯑꯣꯏꯅ ꯂꯥꯎꯊꯣꯛꯇꯨꯅ ꯍꯧꯖꯤꯛꯇꯤ ꯌꯥꯝꯅ ꯃꯔꯨ ꯑꯣꯏꯕ ꯑꯃꯁꯨꯡ ꯐꯖꯕ ꯍꯤꯁꯇꯣꯔꯤꯀꯦꯜ ꯀꯣꯏꯐꯝ ꯑꯃꯅꯤ ꯍꯥꯏꯅ ꯈꯪꯅꯔꯤ꯫ ꯃꯇꯝ ꯑꯗꯨꯒꯤ ꯅꯤꯡꯊꯧꯁꯤꯡꯅ ꯄ꯭ꯔꯖꯥꯗꯒꯤ ꯈꯖꯅꯥ ꯂꯧꯔꯒ ꯃꯍꯜ ꯁꯥꯔꯝꯂꯁꯨ ꯍꯧꯖꯤꯛ ꯑꯃꯨꯛ ꯃꯍꯜ ꯑꯁꯤꯒꯤ ꯃꯉꯥꯜꯗꯒꯤ ꯃꯈꯜ ꯀꯌꯥꯒꯤ ꯃꯤꯁꯤꯡꯁꯨ ꯍꯤꯡꯕꯒꯤ ꯂꯝꯕꯤ ꯀꯌꯥ ꯐꯪꯖꯔꯦ ꯍꯥꯏꯅ ꯑꯩꯈꯣꯏ ꯈꯪꯉꯤ꯫ ꯈ꯭ꯋꯥꯏꯃꯛ ꯂꯥꯛꯄꯤꯌꯨ, ꯌꯦꯡꯕꯤꯌꯨ ꯅꯤꯡꯊꯤꯖꯔꯕ ꯃꯍꯜ ꯅꯤꯔ ꯃꯍꯜ꯫